ꯑꯜꯂꯥꯍꯒꯤ ꯊꯧꯖꯥꯜꯗꯒꯤ ꯑꯩꯈꯣꯏ ꯑꯜꯂꯥꯍꯒꯤ ꯐꯖꯕ ꯃꯤꯡꯂꯦꯟꯁꯤꯡꯒꯤ ꯁꯦꯔꯤꯁꯇ ꯑꯁꯂꯥꯝ ꯐꯥꯎꯕ ꯈꯪꯃꯤꯟꯅꯈ꯭ꯔꯦ꯫ ꯉꯁꯤꯗꯤ ꯑꯃꯨꯛꯀ ꯑꯜ ꯃꯨꯑꯃꯤꯅꯨ, ꯑꯜ ꯃꯨꯍꯩꯃꯤꯅꯨꯒꯤ ꯃꯇꯥꯡꯗ ꯈꯪꯃꯤꯟꯅꯔꯁꯤ꯫ ꯑꯜ ꯃꯨꯑꯃꯤꯅꯨ, ꯏꯪꯊꯕ ꯄꯤꯕꯤꯕ ꯃꯄꯨ꯫ ꯃꯍꯥꯛ ꯑꯜꯂꯥꯍꯅꯤ꯫ ꯂꯥꯠꯄꯗ ꯃꯇꯤꯛ ꯆꯥꯕ ꯀꯅꯥ ꯂꯩꯇꯦ ꯃꯍꯥꯛ ꯅꯠꯇꯅ꯫ ꯅꯤꯡꯊꯧꯔꯦꯜꯅꯤ, ꯄꯨꯝꯁꯦꯡ ꯁꯦꯡꯕꯅꯤ, ꯑꯏꯪꯕꯒꯤ ꯍꯧꯔꯛꯐꯝꯅꯤ꯫ ꯀꯅꯥꯒꯨꯝꯕ ꯑꯃꯅ ꯑꯜꯂꯥꯍꯗ ꯆꯞ ꯆꯥꯅ ꯆꯪꯖꯔꯕ ꯑꯃꯁꯨꯡ ꯃꯍꯥꯛꯅ ꯌꯥꯠꯄꯤꯕ ꯂꯝꯕꯤꯗ ꯈꯣꯡꯐꯝꯅꯔꯕ, ꯇꯥꯏꯕꯪꯄꯥꯟꯁꯤꯗ ꯃꯍꯥꯛ ꯀꯔꯤꯃꯠꯇ ꯋꯥꯅꯤꯡꯉꯥꯏ ꯑꯃꯁꯨꯡ ꯀꯤꯅꯤꯡꯉꯥꯏ ꯑꯣꯏꯗ꯭ꯔꯦ꯫ ꯃꯍꯥꯛꯀ ꯑꯜꯂꯥꯍ ꯇꯥꯂꯥꯒ ꯄꯨꯟꯁꯤꯒꯤ ꯃꯤꯀꯨꯞ ꯈꯨꯗꯤꯡ ꯏꯔꯣꯏ ꯂꯣꯏꯅꯖꯕ ꯐꯪꯕ ꯃꯁꯥꯅ ꯃꯁꯥꯗ ꯁꯥꯈꯤ ꯄꯤꯖꯔꯛꯀꯅꯤ꯫ ꯃꯍꯥꯛꯀꯤ ꯅꯨꯡꯗꯒꯤ ꯑꯜꯂꯥꯍꯒꯤ ꯃꯇꯦꯡ ꯐꯪꯂꯛꯀꯅꯤ꯫ ꯕꯤꯆꯥꯔ ꯄꯨꯝꯕ ꯃꯄꯨ ꯃꯍꯥꯛꯀ ꯂꯣꯏꯅꯅ ꯇꯧꯔꯛꯀꯅꯤ꯫ ꯃꯇꯝꯁꯤꯗ ꯃꯍꯥꯛꯅ ꯈꯪꯖꯔꯛꯏ, ꯑꯜꯂꯥꯍꯗꯤ ꯈ꯭ꯋꯥꯏ ꯄꯨꯝꯅꯃꯛꯀꯤ ꯉꯥꯛꯄꯤ ꯁꯦꯟꯕꯤꯕꯅꯤ꯫ ꯑꯃꯃꯝ ꯊꯥꯖꯅ ꯀꯟꯃꯟꯈꯤꯗꯨꯅ ꯃꯈꯜ ꯃꯈꯥ ꯂꯥꯏ ꯀꯌꯥꯒꯤ ꯇꯧꯕ ꯉꯝꯕ ꯁꯛꯇꯤ ꯀꯌꯥꯗ ꯊꯥꯖꯗꯨꯅ ꯑꯃꯗꯤ ꯃꯊꯃꯣꯏꯗ ꯆꯪꯈꯤꯗꯨꯅ ꯑꯀꯤ ꯑꯈꯪꯒꯤ ꯀꯨꯌꯣꯝꯅ ꯃꯤꯑꯣꯏ ꯀꯌꯥꯕꯨ ꯆꯥꯔꯣꯟ ꯁꯨꯔꯣꯟ ꯀꯌꯥ ꯀꯨꯞꯁꯤꯟꯗꯨꯅ ꯊꯝꯃꯤ꯫ ꯇꯧꯏꯒꯨꯝꯕꯁꯨꯡ ꯑꯜꯂꯥꯍꯒꯤ ꯑꯁꯦꯡꯕ ꯃꯅꯥꯏ ꯑꯃꯅ ꯑꯃꯃꯝ ꯊꯥꯖꯗ ꯂꯨꯞꯇꯨꯅ ꯑꯔꯥꯟꯕ ꯂꯥꯏ ꯇꯤꯟꯒꯤ ꯇꯧꯕ ꯉꯝꯕꯗ ꯈꯛ ꯀꯤꯕ ꯂꯩꯇꯦ꯫ ꯍꯖꯔꯠ ꯏꯕ꯭ꯔꯥꯍꯤꯝ ꯑꯂꯩꯍꯤꯁꯁꯂꯥꯝꯅ ꯍꯥꯏꯈꯤ, "ꯃꯇꯧ ꯀꯔꯝꯅ ꯑꯩꯅ ꯀꯤꯒꯗꯧꯔꯤꯕꯅꯣ ꯅꯈꯣꯏꯅ ꯑꯜꯂꯥꯍꯒꯤ ꯁꯔꯨꯛ ꯌꯥꯃꯤꯟꯅꯕꯁꯤꯡꯅꯤ ꯍꯥꯏꯖꯤꯟꯕ ꯑꯗꯨꯕꯨ?" ꯃꯤꯌꯥꯝꯒꯤ ꯇꯝꯖꯅꯐꯝ ꯂꯝꯖꯤꯡ ꯄꯨꯔꯦꯜ ꯍꯥꯏꯕꯗꯨ ꯀꯅꯥꯅ ꯑꯣꯏꯐꯝ ꯊꯣꯛꯄꯒꯦ? ꯑꯜꯂꯥꯍ ꯇꯥꯂꯥꯅ ꯋꯥꯁꯛ ꯄꯤꯔꯤ, ꯅꯈꯣꯏꯒꯤ ꯅꯔꯛꯇ ꯑꯗꯨꯒꯨꯝꯕ ꯃꯤꯑꯣꯏꯁꯤꯡ ꯊꯥꯖꯕ ꯃꯄꯨꯗ ꯑꯃꯁꯨꯡ ꯑꯆꯨꯝꯕ ꯑꯐꯕ ꯊꯕꯛꯁꯤꯡ ꯇꯧꯕ ꯑꯗꯨꯗꯤ ꯃꯍꯥꯛꯅ ꯁꯣꯏꯗꯅꯃꯛ ꯑꯣꯏꯍꯟꯕꯤꯒꯅꯤ ꯃꯈꯣꯏ ꯑꯗꯨ ꯃꯍꯨꯠ ꯁꯤꯟꯕ ꯃꯤ, ꯈꯂꯤꯐꯥ ꯄ꯭ꯔꯤꯊꯤꯕꯤꯗ꯫ ꯃꯍꯥꯛꯅ ꯑꯣꯏꯍꯟꯕꯤꯈꯤꯕꯒꯨꯝꯅ ꯃꯈꯣꯏꯒꯤ ꯃꯃꯥꯡꯗ ꯂꯩꯔꯝꯕꯁꯤꯡꯕꯨ ꯃꯍꯨꯠ ꯁꯤꯟꯕ ꯃꯤ, ꯈꯂꯤꯐꯥ ꯑꯇꯩ ꯑꯇꯣꯞꯄꯒꯤ꯫ ꯑꯃꯁꯨꯡ ꯃꯍꯥꯛꯅ ꯁꯣꯏꯗꯅ ꯂꯤꯡꯈꯠꯄꯤꯒꯅꯤ ꯃꯈꯣꯏꯒꯤ ꯙꯔꯃ ꯏꯁꯂꯥꯝ ꯃꯍꯥꯛꯅ ꯈꯟꯕꯤꯈ꯭ꯔꯕꯗꯨ ꯃꯈꯣꯏꯒꯤꯗꯃꯛ, ꯑꯃꯁꯨꯡ ꯃꯍꯥꯛꯅ ꯁꯣꯏꯗꯅ ꯄꯤꯕꯤꯒꯅꯤ ꯃꯈꯣꯏꯗꯣ ꯈꯨꯗꯣꯡꯊꯤꯕ ꯂꯩꯇꯕ ꯃꯍꯨꯠꯇ ꯃꯈꯣꯏꯒꯤ ꯑꯀꯤꯕ ꯐꯤꯕꯝ ꯁꯔꯨꯛꯅꯈ꯭ꯔꯕ ꯃꯇꯨꯡꯗ꯫ ꯑꯜꯂꯥꯍ ꯇꯥꯂꯥꯅ ꯍꯥꯏꯕꯤꯈꯤꯕ ꯋꯥꯐꯝ ꯑꯔꯦꯝꯕ ꯇꯥꯗꯦ ꯑꯃꯁꯨꯡ ꯋꯥꯁꯛ ꯊꯨꯡꯗꯕ ꯈꯛ ꯂꯩꯇꯦ꯫ ꯃꯇꯝꯗꯨꯗ ꯃꯤꯑꯣꯏꯕꯅ ꯍꯥꯏ, "ꯃꯁꯤꯅꯤ ꯑꯜꯂꯥꯍ ꯑꯃꯁꯨꯡ ꯃꯍꯥꯛꯀꯤ ꯅꯕꯤꯅ ꯋꯥꯁꯛ ꯄꯤꯔꯝꯕꯗꯨ꯫ ꯑꯩꯈꯣꯏꯗ ꯑꯃꯁꯨꯡ ꯑꯜꯂꯥꯍ ꯑꯃꯁꯨꯡ ꯃꯍꯥꯛꯀꯤ ꯅꯕꯤꯅ ꯑꯆꯨꯝꯕ ꯍꯥꯏꯕꯤꯔꯝꯃꯤ꯫ ꯑꯁꯨꯝꯅ ꯉꯁꯤꯒꯤ ꯃꯥꯂꯦꯝꯗ ꯋꯥꯔꯤ ꯅꯪꯂꯤꯕꯁꯤꯗꯒꯤ ꯁꯥꯐꯅꯕ ꯑꯃꯁꯨꯡ ꯑꯆꯨꯝꯕ ꯂꯝꯕꯤꯗ ꯈꯨꯌꯥ ꯇꯨꯁꯤꯠꯅ ꯍꯤꯡꯅꯕ ꯂꯝꯕꯤ ꯄꯨꯝꯕ ꯑꯜꯂꯥꯍ ꯇꯥꯂꯥꯅ ꯃꯍꯥꯛꯀꯤ ꯔꯁꯨꯜꯒꯤ ꯈꯨꯠꯊꯥꯡꯗ ꯊꯥꯕꯤꯔꯛꯈ꯭ꯔꯦ꯫ ꯇꯧꯏꯒꯨꯝꯕꯁꯨꯡ ꯑꯜꯂꯥꯍꯒꯤ ꯔꯁꯨꯜꯕꯨ ꯁꯛꯈꯪꯗꯕ ꯑꯃꯁꯨꯡ ꯃꯍꯥꯛꯅ ꯄꯨꯕꯤꯔꯛꯂꯝꯕ ꯂꯝꯕꯤꯗ ꯈꯣꯡꯐꯝꯅꯗꯕꯅ ꯃꯤꯑꯣꯏꯕꯅ ꯃꯥꯒꯤ ꯇꯨꯡꯏꯟꯕ ꯎꯝꯃꯠ ꯑꯣꯏꯅ ꯁꯛ ꯎꯠꯆꯔꯕꯁꯨ ꯇꯥꯏꯕꯪꯒꯤ ꯑꯋꯥ ꯑꯅꯥ ꯃꯥꯏꯊꯤꯕ ꯀꯌꯥ ꯃꯥꯌꯣꯛꯅꯔꯤ꯫ ꯇꯁꯦꯡꯅꯃꯛ ꯃꯈꯣꯏꯁꯤꯡꯅ ꯍꯥꯏꯕ, "ꯑꯩꯈꯣꯏꯒꯤ ꯃꯄꯨꯗꯤ ꯑꯜꯂꯥꯍꯅꯤ, ꯑꯃꯁꯨꯡ ꯃꯗꯨꯒꯤ ꯃꯇꯨꯡꯗ ꯈꯣꯡꯐꯝ ꯆꯦꯠꯅ ꯂꯩ, ꯑꯃꯁꯨꯡ ꯃꯗꯨ ꯑꯣꯏꯔꯕꯗꯤ ꯃꯈꯣꯏ ꯀꯔꯤꯁꯨ ꯀꯤꯅꯤꯡꯉꯥꯏ ꯂꯩꯇꯦ, ꯅꯠꯇ꯭ꯔꯒ ꯃꯈꯣꯏ ꯋꯥꯅꯤꯡꯉꯥꯏꯁꯨ ꯊꯣꯛꯇꯦ"꯫ ꯊꯃꯣꯏꯒꯤ ꯂꯥꯏꯌꯨꯝꯗ ꯅꯨꯡꯁꯥꯁ꯭ꯋꯔꯒꯤ ꯈꯣꯡꯆꯠꯇ ꯆꯥꯡꯆꯠ ꯐꯪꯂꯕ, ꯑꯩꯒꯤ ꯈꯣꯡꯖꯦꯜ ꯀꯥꯏꯗ꯭ꯔꯕ ꯋꯥꯈꯜ ꯂꯩꯇꯥꯔꯕ, ꯃꯍꯥꯛꯀꯤ ꯃꯐꯝꯗ ꯏꯪꯊꯕ ꯂꯥꯛꯀꯅꯤ꯫ ꯏꯁꯥꯒꯤ ꯅꯨꯡꯒꯤ ꯅꯨꯡꯗ ꯆꯥꯡꯆꯠ ꯅꯥꯏꯔꯛꯄ ꯑꯁꯤ ꯄꯨꯛꯅꯤꯡ ꯊꯃꯣꯏꯒꯤ ꯈꯣꯡꯆꯠꯄꯨ ꯁꯨꯞꯅꯇꯪꯒꯤ ꯈꯨꯗꯨꯝꯗ ꯄꯨꯔꯛꯂꯕ ꯃꯇꯨꯡꯗꯅꯤ꯫ ꯊꯋꯥꯏꯒꯤ ꯂꯝꯂꯦꯟꯗ ꯃꯥꯒꯤ ꯍꯧꯔꯛꯐꯝꯒꯤ ꯃꯤꯡꯂꯦꯟ ꯈꯪꯕꯁꯤꯡꯅ ꯑꯊꯨꯞꯄ ꯈꯣꯟꯖꯦꯜꯗ ꯂꯧꯏ ꯃꯤꯡꯂꯦꯟ ꯑꯁꯤ ꯑꯜ ꯃꯨꯑꯃꯤꯅꯨ꯫ ꯐꯖꯤꯂꯠ꯫ ꯀꯅꯥꯒꯨꯝꯕ ꯑꯃꯅ ꯃꯤꯡꯂꯦꯟ ꯑꯁꯤ ꯍꯟꯅ ꯍꯟꯅ ꯁꯣꯜꯂꯕꯗꯤ ꯃꯥꯡ ꯇꯥꯛꯄ ꯈꯨꯗꯤꯡꯒꯤ ꯍꯤꯡꯍꯟꯕꯤꯒꯅꯤ꯫ ꯑꯜ ꯃꯨꯍꯩꯃꯤꯅꯨ, ꯉꯥꯛꯄꯤ ꯁꯦꯟꯕꯤꯕ ꯃꯄꯨ꯫ ꯃꯍꯥꯛ ꯑꯜꯂꯥꯍꯅꯤ, ꯂꯥꯠꯄꯗ ꯃꯇꯤꯛ ꯆꯥꯕ ꯀꯅꯥ ꯂꯩꯇꯦ ꯃꯍꯥꯛ ꯅꯠꯇꯅ꯫ ꯅꯤꯡꯊꯧꯔꯦꯜꯅꯤ, ꯄꯨꯝꯁꯦꯡ ꯁꯦꯡꯕꯅꯤ, ꯑꯏꯪꯕꯒꯤ ꯍꯧꯔꯛꯐꯝꯅꯤ, ꯈꯨꯗꯣꯡꯊꯤꯕ ꯂꯩꯍꯟꯗꯕꯅꯤ, ꯉꯥꯛꯄꯤ ꯁꯦꯟꯕꯤꯕꯅꯤ꯫ ꯑꯜꯂꯥꯍ ꯇꯥꯂꯥꯗꯤ ꯑꯆꯧꯕ ꯉꯥꯛꯄꯤ ꯁꯦꯟꯕꯤꯕ ꯑꯜ ꯃꯨꯍꯩꯃꯤꯟꯅꯤ, ꯑꯃꯁꯨꯡ ꯄꯨꯝꯅꯃꯛꯀꯤ ꯃꯊꯛꯇ ꯃꯍꯥꯛꯀꯤ ꯃꯤꯠꯌꯦꯡ ꯇꯥꯕꯤꯕꯅꯤ꯫ ꯃꯍꯥꯛꯀꯤ ꯃꯤꯠꯌꯦꯡꯈꯥꯗꯒꯤ, ꯃꯍꯥꯛꯀꯤ ꯈꯨꯕꯥꯝꯅꯨꯡꯗꯒꯤ ꯀꯅꯥꯁꯨ ꯅꯠꯇ꯭ꯔꯒ ꯀꯔꯤꯁꯨ ꯅꯥꯟꯊꯣꯛꯇꯨꯅ ꯆꯠ ꯉꯝꯗꯦ꯫ ꯃꯁꯤꯕꯨ ꯀꯨꯔꯥꯟꯗ ꯂꯨꯃꯥꯡꯒꯤ ꯁꯝ ꯄꯥꯏꯗꯨꯅ ꯂꯩꯕꯒ ꯄꯥꯡꯈꯛꯅꯤ ꯍꯥꯏ꯫ ꯑꯜꯂꯥꯍꯅ ꯃꯍꯥꯛꯀꯤ ꯈꯨꯠꯁꯦꯝꯁꯤꯡꯕꯨ ꯈꯨꯗꯨꯝꯗ ꯊꯝꯕꯇ ꯅꯠꯇꯅ ꯉꯥꯛꯄꯤ ꯁꯦꯟꯕꯤ ꯑꯃꯁꯨꯡ ꯌꯣꯛꯄꯤ, ꯑꯃꯣꯠꯄ ꯌꯥꯟꯁꯤꯟꯕꯗꯒꯤ ꯀꯟꯕꯤ꯫ ꯀꯨꯔꯥꯟ ꯁꯔꯤꯐꯁꯤ ꯍꯥꯏꯈ꯭ꯔꯤꯕꯁꯤꯒꯤ ꯈꯨꯗꯝ ꯑꯃꯅꯤ꯫ ꯑꯩꯈꯣꯏꯅ ꯑꯜꯂꯥꯍ ꯇꯥꯂꯥꯅ ꯊꯥꯕꯤꯈꯤ ꯅꯉꯣꯟꯗ ꯀꯤꯇꯥꯕꯁꯤ ꯑꯆꯨꯝꯕꯒ ꯂꯣꯏꯅꯅ, ꯃꯁꯤꯅ ꯄ꯭ꯔꯃꯥꯟ ꯄꯤ ꯃꯍꯥꯛꯀꯤ ꯃꯃꯥꯡꯗ ꯂꯩꯔꯝꯕ ꯐꯤꯕꯝꯁꯤꯡꯕꯨ ꯑꯆꯨꯝꯕꯅꯤ ꯍꯥꯏꯅ, ꯑꯃꯁꯨꯡ ꯃꯁꯤ ꯉꯥꯛꯄꯤ ꯁꯦꯟꯕꯤꯕꯅꯤ ꯃꯈꯣꯏꯒꯤ꯫ ꯑꯥꯌꯥꯠ ꯑꯁꯤꯅ ꯇꯥꯛꯄꯤꯔꯤ ꯃꯗꯨꯗꯤ ꯀꯨꯔꯥꯟ ꯑꯁꯤ ꯃꯃꯥꯡꯗ ꯊꯥꯕꯤꯈ꯭ꯔꯕ ꯀꯤꯇꯥꯕ ꯁꯥꯁꯇ꯭ꯔꯁꯤꯡꯒꯤ ꯑꯆꯨꯝ ꯑꯔꯥꯟꯒꯤ ꯁꯥꯈꯤ ꯄꯤꯕ, ꯑꯆꯨꯝ ꯑꯔꯥꯟꯒꯤ ꯕꯤꯆꯥꯔ ꯇꯧꯕ ꯂꯥꯏꯔꯤꯛ ꯑꯃꯁꯨꯅꯤ꯫ ꯑꯜꯂꯥꯍ ꯇꯥꯂꯥꯅ ꯃꯍꯥꯛꯀꯤ ꯈꯨꯠꯁꯦꯝꯁꯤꯡꯒꯤ ꯑꯍꯣꯡꯕ ꯊꯕꯛ ꯊꯧꯑꯣꯡ ꯑꯃꯗꯤ ꯄꯨꯛꯅꯤꯡ, ꯃꯈꯣꯏꯒꯤ ꯅꯨꯡꯗ ꯂꯩꯕ ꯋꯥꯈꯜ ꯈꯨꯗꯤꯡꯃꯛꯀꯤ ꯁꯥꯈꯤ ꯑꯣꯏꯕꯤ꯫ ꯃꯍꯥꯛꯀꯤ ꯒ꯭ꯌꯥꯟ ꯋꯥꯡꯃꯗ ꯀꯔꯤꯁꯨ ꯂꯩꯇꯦ꯫ ꯅꯕꯤ ꯀꯔꯤꯝ ꯁꯜꯂꯜꯂꯥꯍꯨ ꯑꯂꯩꯍꯤ ꯋꯁꯜꯂꯝꯅ ꯗꯨꯋꯥ ꯇꯧꯔꯝꯃꯤ, "ꯑꯣ ꯃꯄꯨ ꯏꯕꯨꯡꯉꯣ, ꯄꯥꯡꯒꯜ ꯁꯣꯟꯕꯗꯒꯤ ꯑꯃꯁꯨꯡ ꯑꯇꯟꯕ ꯑꯃꯁꯨꯡ ꯁꯦꯟꯗꯣꯟꯗꯒꯤ ꯑꯃꯁꯨꯡ ꯑꯇꯣꯞꯄꯅ ꯑꯋꯥꯕ ꯄꯤꯔꯛꯄꯗꯒꯤ ꯐꯪꯕ ꯑꯋꯥ ꯑꯅꯥꯗꯒꯤ ꯑꯩꯕꯨ ꯉꯥꯛꯄꯤ ꯁꯦꯟꯕꯤꯅꯕ ꯆꯪꯖꯔꯤ꯫" ꯐꯖꯤꯂꯠ꯫ ꯀꯅꯥꯒꯨꯝꯕꯁꯤꯡꯅ ꯃꯤꯡꯂꯦꯟ ꯑꯁꯤ ꯍꯟꯅ ꯍꯟꯅ ꯁꯣꯜꯂꯕ ꯑꯃꯁꯨꯡ ꯃꯤꯡꯂꯦꯟꯁꯤꯒ ꯂꯣꯏꯅꯅ ꯋꯨꯖꯨ ꯂꯣꯏꯁꯤꯜꯂꯕ, ꯃꯈꯣꯏꯒꯤ ꯊꯃꯣꯏ ꯅꯨꯡꯒꯤ ꯃꯉꯥꯜ ꯅꯥꯏꯍꯟꯕꯤꯒꯅꯤ꯫ ꯅꯨꯡꯁꯤꯔꯕ ꯏꯆꯤꯜ ꯏꯅꯥꯎꯁꯤꯡ, ꯉꯁꯤꯒꯤꯗꯤ ꯑꯁꯤ ꯐꯥꯎꯕꯗꯪ ꯈꯪꯃꯤꯟꯅꯔꯁꯤ꯫ ꯃꯊꯪꯒꯤ ꯇꯥꯡꯀꯛ ꯑꯃꯗ ꯑꯜ ꯑꯖꯤꯖꯨ, ꯑꯜ ꯖꯕ꯭ꯕꯥꯔꯨ ꯑꯁꯤꯅꯆꯤꯡꯕ ꯀꯌꯥ ꯑꯃ ꯈꯪꯃꯤꯟꯅꯈꯤꯁꯤ꯫ ꯑꯜꯂꯥꯍ ꯑꯃꯁꯨꯡ ꯃꯍꯥꯛꯀꯤ ꯅꯨꯡꯁꯤꯕ ꯔꯁꯨꯜ ꯁꯜꯂꯜꯂꯥꯍꯨ ꯑꯂꯩꯍꯤ ꯋꯁꯜꯂꯝꯒꯤ ꯑꯄꯥꯝꯕꯗ ꯄꯨꯟꯁꯤ ꯑꯁꯤ ꯂꯦꯟꯅꯕ ꯀꯟꯅ ꯍꯣꯠꯅꯃꯤꯟꯅꯁꯤ꯫